ꯅꯨꯄꯥꯁꯤ ꯀꯞꯇꯦ, ꯊꯃꯣꯏ ꯄꯥꯟꯗꯦ, ꯑꯋꯥꯕ ꯈꯪꯗꯦ ꯍꯥꯏꯁꯦ ꯂꯥꯜꯂꯦ꯫ ꯃꯈꯣꯏꯁꯨ ꯀꯞꯄꯦ, ꯑꯗꯨꯕꯨ ꯅꯨꯄꯥꯅ ꯃꯃꯤꯠꯇꯒꯤ ꯃꯄꯤ ꯇꯥꯔꯗꯤ ꯅꯨꯄꯥ ꯃꯥꯟꯗꯦ, ꯅꯨꯄꯥꯅꯕꯨ ꯀꯞꯄ ꯍꯧꯅꯕ꯭ꯔꯣ? ꯅꯥꯍꯜ ꯌꯥꯎꯗꯕ ꯄꯥꯡꯗꯕ ꯍꯦꯛꯇ ꯍꯥꯏꯕꯤ꯫ ꯅꯨꯄꯥꯗꯤ ꯑꯋꯥꯕ ꯆꯩꯅꯥ ꯀꯌꯥꯁꯤ ꯂꯧꯁꯤꯜꯂꯒ ꯂꯩꯕ ꯉꯝꯃꯤꯈꯩ ꯅꯨꯄꯥꯗꯣ ꯍꯦꯛꯇ ꯍꯥꯏꯕꯤ꯫ ꯍꯦꯛ ꯑꯋꯥꯕꯗꯨ ꯎꯠꯂꯨꯕ ꯃꯇꯝꯗꯅ ꯄꯥꯡꯗꯦ ꯍꯥꯏꯅ ꯍꯥꯏꯕꯤ, ꯉꯥꯡꯕꯤ, ꯐꯠꯇꯕꯁꯨ ꯇꯥꯏ꯫ ꯅꯨꯄꯥꯒꯤ ꯄꯨꯟꯁꯤꯁꯤꯁꯨ ꯑꯋꯥꯕ ꯀꯌꯥ ꯃꯥꯌꯣꯛꯅꯔꯤꯕꯅꯤ꯫ ꯏꯃꯨꯡ ꯑꯃ ꯄꯨꯔꯛꯄ ꯍꯥꯏꯕꯁꯦ ꯑꯔꯥꯏꯕ ꯅꯠꯇꯦ, ꯆꯩꯊꯦꯡ ꯀꯌꯥ ꯐꯪꯉꯒꯅꯤ, ꯑꯗꯨꯕꯨ ꯎꯠꯊꯣꯛꯇꯦ꯫ ꯎꯠꯊꯣꯛꯂꯨꯕ ꯃꯇꯝꯗ ꯏꯃꯨꯡ ꯃꯅꯨꯡ ꯂꯩꯀꯥꯏꯒꯤ ꯃꯌꯥꯝꯅ ꯅꯣꯛꯅꯕꯤ꯫ ꯅꯨꯄꯥꯁꯨ ꯃꯤꯅꯤ, ꯊꯃꯣꯏ ꯄꯥꯟꯕ, ꯈꯟꯊꯔꯨꯔꯒꯗꯤ ꯅꯨꯄꯥ ꯃꯣꯏꯁꯨ ꯄꯤꯅꯧꯔꯤꯕꯅꯤ꯫ ꯑꯗꯨꯕꯨ ꯁꯃꯥꯖꯀꯤ ꯑꯀꯟꯕ ꯁꯝꯕꯜꯅ ꯈꯥꯈꯤꯕꯅ ꯃꯄꯥꯟ ꯊꯣꯛꯅ ꯀꯞꯆꯕꯗꯤ ꯉꯝꯖꯗ ꯅꯣꯛꯅꯕꯤꯒꯗ꯭ꯔꯥ ꯍꯥꯏꯅ ꯈꯪꯖꯔꯤꯕꯅꯤ꯫